ꯂꯦꯝꯍꯧꯔꯤꯕ, ꯗꯥꯏꯁꯇ ꯐꯝꯕꯤꯔꯤꯕ, ꯃꯤꯡ ꯑꯣꯏꯅ ꯄꯜꯂꯨꯗ꯭ꯔꯒꯁꯨ ꯄꯨꯝꯅꯃꯛꯄꯨ꯫ ꯖꯥꯃꯤꯌꯥ ꯏꯝꯗꯥꯗꯤꯌꯥ ꯂꯤꯜ ꯕꯅꯥꯇꯤ ꯁꯥꯂꯤꯌꯥ ꯊꯧꯕꯥꯜ ꯃꯣꯏꯖꯤꯡꯒꯤ 26ꯂꯛ ꯁꯨꯕ ꯁꯥꯂꯥꯅꯥ ꯖꯜꯁꯥꯒꯤ ꯊꯧꯔꯝ ꯑꯃ ꯃꯤꯑꯣꯏ ꯆꯥ ꯀꯌꯥ ꯇꯤꯟꯗꯨꯅ ꯃꯗꯔꯁꯥ ꯑꯁꯤꯒꯤ ꯀꯦꯝꯄꯁꯇ ꯄꯥꯡꯊꯣꯛꯈ꯭ꯔꯦ꯫ ꯆꯤꯡꯂꯦꯝꯂꯕ ꯊꯧꯔꯝ ꯑꯗꯨꯗ ꯊꯧꯕꯥꯜ ACꯒꯤ MLA, CLP leader, ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ, ꯋꯥꯕꯒꯥꯏ ACꯒꯤ ꯍꯥꯟꯅꯒꯤ MLA ꯐꯖꯨꯔ ꯔꯍꯤꯝ, ꯂꯤꯂꯣꯡ ACꯒꯤ MD Nasir ꯈꯥꯟ ꯑꯦꯂꯥꯏꯁ ꯑꯣꯖꯥ ꯏꯃꯥꯝ ꯌꯥꯎꯅ ꯃꯁꯛ ꯅꯥꯏꯕ ꯃꯤꯑꯣꯏ ꯀꯌꯥꯅ ꯄ꯭ꯔꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯁꯥꯂꯥꯅꯥ ꯖꯜꯁꯥꯒꯤ ꯊꯧꯔꯝ ꯑꯗꯨꯗ CLP leader Okram ꯏꯕꯣꯕꯤꯅ ꯊꯝꯈꯤꯕ ꯋꯥꯐꯝ ꯈꯔ ꯃꯤꯠꯌꯦꯡ ꯇꯝꯃꯤꯟꯅꯁꯤ꯫ ꯁꯤꯗ ꯇꯧꯗꯣꯏꯔꯣ? ꯑꯜꯂꯥꯅ ꯇꯥꯛꯄꯤꯔꯝꯃꯤꯕ, ꯍꯥꯏꯕꯤꯔꯝꯃꯤꯕ ꯃꯌꯥꯝ ꯄꯨꯝꯅꯃꯛꯁꯦ ꯀꯨꯔꯥꯟꯗ ꯏꯔꯒ, ꯅꯈꯣꯏ ꯏꯟꯁꯥꯟ ꯑꯣꯏꯅ, ꯑꯩꯈꯣꯏ ꯃꯤꯑꯣꯏꯕ ꯑꯣꯏꯅ ꯄꯣꯛꯄ ꯇꯥꯔꯒꯗꯤ, ꯅꯪꯅ ꯊꯥꯖꯖꯕ ꯏꯁꯂꯥꯝ ꯙꯔꯃꯗ ꯆꯠꯄ ꯅꯈꯣꯏ, ꯁꯤ ꯀꯨꯔꯥꯟ ꯁꯔꯤꯐꯇ ꯏꯔꯤꯕ ꯃꯌꯥꯝꯁꯤꯡꯁꯤ ꯅꯈꯣꯏ ꯃꯁꯤ ꯇꯉꯥꯏ ꯐꯗꯅ ꯅꯣꯏ ꯃꯁꯤ ꯈꯪꯒꯗꯕꯅꯤ꯫ ꯃꯁꯤꯅ ꯏꯁꯂꯥꯝꯕꯨ ꯊꯥꯖꯖꯕ ꯏꯆꯤꯟ ꯏꯅꯥꯎꯁꯤꯡ ꯃꯌꯥꯝ ꯄꯨꯝꯅꯃꯛꯇ ꯈꯪꯍꯟꯕꯤꯕ꯫ ꯅꯣꯡꯃꯒꯤ ꯃꯁꯖꯤꯗꯇ, ꯃꯗ꯭ꯔꯥꯁꯥꯗ ꯑꯣꯏꯕ ꯌꯥꯏ, ꯑꯩꯈꯣꯏ ꯅꯣꯡꯃꯒꯤ ꯃꯄꯨꯒꯤ ꯃꯤꯡꯗ ꯂꯥꯏꯅꯤꯡ ꯂꯥꯏꯁꯣꯟ ꯇꯧꯔꯤꯕ, ꯅꯃꯥꯖ ꯁꯣꯜꯂꯤꯕ, ꯏꯗꯤꯒꯥꯗ, ꯃꯁꯖꯤꯗꯇ ꯅꯣꯡꯃꯒꯤ ꯁꯣꯜꯂꯤꯕ ꯃꯌꯥꯝ ꯄꯨꯝꯅꯃꯛꯁꯤꯡꯁꯤ, ꯃꯁꯤꯗꯩꯗ ꯑꯩꯈꯣꯏ ꯇꯉꯥꯏ ꯐꯗꯅ ꯑꯩꯈꯣꯏ ꯑꯥꯔꯕꯤ ꯑꯗꯨꯒ ꯎꯔꯗꯨ ꯀꯨꯔꯥꯟ ꯁꯔꯤꯐꯁꯤ ꯃꯁꯤ ꯈꯪꯅꯅꯕ, ꯍꯣꯏ, ꯍꯧꯖꯤꯛꯇꯤ ꯆꯥꯎꯈꯠꯂꯛꯄ ꯍꯥꯏꯕ ꯇꯥꯔꯦ꯫ ꯀꯨꯔꯥꯟꯁꯤ ꯑꯩꯈꯣꯏꯒꯤ ꯃꯅꯤꯄꯨꯔꯗ ꯄꯣꯛꯆꯕ ꯑꯩꯈꯣꯏꯒꯤꯗꯤ ꯃꯩꯇꯩꯔꯣꯟꯗꯁꯨ ꯍꯟꯗꯣꯛꯇꯨꯅ ꯌꯥꯝꯅ ꯅꯨꯡꯉꯥꯏꯔꯦ꯫ ꯃꯄꯨꯅ ꯀꯔꯤ ꯍꯥꯏꯔꯝꯃꯤ, ꯑꯜꯂꯥꯅ ꯀꯔꯤ ꯍꯥꯏꯔꯝꯃꯤ, ꯑꯗꯨ ꯁꯤ ꯇꯧ, ꯁꯤ ꯇꯧꯒꯅꯨ, ꯐꯠꯇꯕ ꯇꯧꯕꯅ ꯁꯤ ꯐꯪꯒꯅꯤ, ꯁꯤ ꯇꯧꯒꯅꯨ ꯍꯥꯏꯕꯅꯆꯤꯡꯕ ꯃꯌꯥꯝ ꯄꯨꯝꯅꯃꯛꯁꯤꯡꯁꯦ ꯌꯥꯝꯅ ꯅꯨꯡꯉꯥꯏꯕꯁꯤ ꯑꯩꯈꯣꯏꯒꯤ ꯃꯩꯇꯩꯂꯣꯟꯗꯁꯨ ꯃꯅꯤꯄꯨꯔꯤ ꯑꯩꯈꯣꯏꯒꯤꯗꯤ ꯀꯨꯔꯥꯟꯁꯦ ꯍꯟꯗꯣꯛꯅ ꯑꯩꯈꯣꯏ ꯃꯌꯥꯝꯗ ꯃꯁꯤꯒꯤ ꯄꯥꯎꯇꯥꯛ, ꯃꯁꯤꯒꯤ ꯃꯦꯁꯦꯖꯁꯦ ꯃꯁꯤ ꯌꯥꯝꯅ ꯈꯔ ꯂꯥꯏꯅ ꯈꯪꯕ ꯉꯝꯕ ꯍꯥꯏꯕ ꯇꯥꯔꯦ꯫ ꯑꯗꯨꯅ ꯑꯩꯈꯣꯏ ꯃꯣꯏꯖꯤꯡꯗ ꯑꯣꯏꯕ ꯌꯥꯏ, ꯑꯗꯨꯒ ꯑꯇꯩ ꯑꯇꯩ ꯈꯨꯟ ꯂꯩꯔꯤꯕ ꯁꯪꯒꯥꯏ ꯌꯨꯝꯐꯝꯗ ꯑꯣꯏꯕ ꯌꯥꯏ, ꯏꯔꯣꯡꯗ, ꯆꯦꯆꯥꯕꯗ ꯑꯣꯏꯕ ꯌꯥꯏ, ꯑꯃꯗ ꯑꯣꯏꯕ ꯌꯥꯏ, ꯂꯩꯔꯤꯕ ꯃꯐꯝꯁꯤꯡꯁꯤꯗꯩꯗ ꯑꯩꯈꯣꯏ ꯅꯨꯄꯥ ꯃꯆꯥꯁꯤꯡꯗꯒꯤ ꯑꯣꯏꯕ ꯃꯗ꯭ꯔꯥꯁꯥ, ꯅꯨꯄꯤ ꯃꯆꯥꯁꯤꯡꯗꯒꯤ ꯑꯣꯏꯕ ꯇꯧꯗꯅ ꯑꯩꯈꯣꯏꯒꯤ ꯙꯔꯃ ꯑꯁꯤꯕꯨ ꯍꯦꯟꯅ ꯃꯔꯥ ꯆꯦꯠꯁꯤꯟꯅꯅ ꯏꯁꯂꯥꯝ ꯙꯔꯃ ꯆꯠꯄ ꯑꯣꯏꯇꯥꯔꯗꯤ ꯑꯁꯦꯡꯕ, ꯑꯩꯅ ꯍꯥꯏꯖꯕꯗꯤ, ꯅꯠꯇꯕ ꯑꯣꯏꯗꯕ ꯐꯦꯛꯅꯤ ꯍꯥꯏꯖꯕꯒꯤ ꯋꯥ ꯅꯠꯆꯗꯦ꯫ ꯑꯁꯦꯡꯕ ꯏꯁꯂꯥꯝ ꯙꯔꯃꯁꯤ ꯆꯠꯄ ꯇꯥꯔꯒꯗꯤ ꯑꯁꯦꯡꯕ ꯑꯣꯏꯕꯤꯕ, ꯑꯗꯨꯒ ꯍꯤꯟꯗꯨ ꯙꯔꯃ ꯆꯠꯄ ꯑꯣꯏꯔꯒꯅ ꯑꯁꯦꯡꯕ, ꯈ꯭ꯔꯤꯁꯇꯤꯌꯥꯟ ꯙꯔꯃ ꯆꯠꯄ ꯑꯣꯏꯔꯒꯅ ꯈ꯭ꯔꯤꯁꯇꯤꯌꯥꯟꯒꯤ ꯑꯁꯦꯡꯕ꯫ ꯃꯁꯤ ꯆꯠꯂꯕ ꯃꯇꯝꯗꯗ ꯑꯩꯈꯣꯏ ꯑꯃꯒ ꯑꯃꯒ ꯆꯥꯟꯅ ꯆꯤꯟꯅꯅ ꯅꯨꯡꯁꯤꯅꯅ ꯑꯩꯈꯣꯏ ꯂꯩꯃꯤꯟꯅꯒꯅꯤ ꯍꯥꯏꯕꯁꯦ ꯑꯩ ꯑꯆꯧꯕ ꯊꯥꯖꯕꯅꯤ꯫ ꯃꯄꯨꯅ ꯑꯜꯂꯥꯅ ꯀꯨꯔꯥꯟ ꯁꯔꯤꯐꯇ ꯍꯥꯏꯔꯝꯃꯤꯕꯁꯦ ꯐꯠꯇꯕꯗꯤ ꯑꯩ ꯍꯥꯏꯔꯝꯒꯅꯤꯁꯦ ꯑꯩ ꯊꯥꯖꯗꯦꯕ꯫ ꯃꯤ ꯍꯥꯠꯂꯨ, ꯈꯠꯅꯧ, ꯆꯩꯅꯧ, ꯃꯤꯒꯤ ꯃꯔꯟ ꯃꯊꯨꯝ ꯍꯨꯔꯥꯜꯂꯨ ꯈꯣꯠꯂꯨ ꯍꯥꯏꯕꯅꯆꯤꯡꯕ, ꯃꯁꯤ ꯀꯅꯥꯅꯁꯨ ꯃꯁꯤ ꯑꯩ ꯍꯥꯏꯔꯝꯒꯅꯤꯁꯦ ꯑꯩ ꯊꯥꯖꯗꯦ꯫ ꯑꯗꯨꯅ ꯑꯩꯈꯣꯏ ꯃꯤꯑꯣꯏꯕꯅ ꯃꯇꯝ ꯈꯔ ꯍꯤꯡꯕꯁꯤꯗꯩꯗ ꯑꯃꯒ ꯑꯃꯒ ꯑꯩꯈꯣꯏꯁꯦ ꯅꯨꯡꯁꯤꯅꯅ, ꯆꯥꯟꯅꯅ, ꯑꯗꯨꯒ ꯁꯥꯟꯇꯤ ꯂꯩꯅ ꯂꯩꯕ ꯉꯝꯅꯅꯕꯁꯤ ꯑꯩꯗꯤ ꯑꯆꯧꯕ ꯑꯩꯈꯣꯏꯒꯤ ꯙꯔꯃꯁꯤꯅ ꯑꯆꯧꯕ ꯃꯇꯦꯡ ꯑꯃ ꯑꯩꯗꯤ ꯑꯣꯏꯒꯅꯤ ꯍꯥꯏꯕꯁꯦ ꯑꯩ ꯊꯥꯖꯕꯅꯤ꯫ ꯃꯔꯝꯗꯤ ꯑꯩꯈꯣꯏꯁꯤ ꯃꯥꯅ ꯃꯥꯅ ꯑꯄꯥꯝꯕ ꯙꯔꯃ ꯆꯠꯆꯕꯅꯤ꯫ ꯏꯁꯂꯥꯝꯗ ꯊꯥꯖꯖꯕꯅ ꯏꯁꯂꯥꯝ ꯙꯔꯃꯗ ꯆꯠꯆꯕ, ꯍꯤꯟꯗꯨꯗ ꯊꯥꯖꯖꯕꯅ ꯍꯤꯟꯗꯨ ꯙꯔꯃꯗ ꯆꯠꯆꯕ, ꯖꯤꯇꯅꯥ ꯑꯃ ꯑꯣꯏꯁꯅꯨ, ꯑꯃ ꯑꯣꯏꯁꯅꯨ, ꯈ꯭ꯔꯤꯁꯇꯥꯟ ꯙꯔꯃꯗ, ꯈ꯭ꯔꯤꯁꯇꯥꯟ ꯙꯔꯃꯗ ꯊꯥꯖꯖꯕꯗꯨꯅ ꯑꯗꯨꯝ ꯆꯠꯄ꯫ ꯃꯁꯤꯅꯤ ꯑꯩꯈꯣꯏꯒꯤ ꯚꯥꯔꯠꯀꯤ ꯁꯪꯕꯤꯙꯥꯟꯅ ꯏꯪꯂꯤꯁꯇ ꯍꯥꯏꯔꯒ ꯁꯦꯀꯨꯂꯔꯤꯖꯝ ꯍꯥꯏꯕꯁꯤ, ꯙꯔꯃꯗ ꯃꯤꯆꯪ ꯃꯤꯈꯥꯏ ꯅꯥꯏꯕ ꯌꯥꯔꯣꯏ꯫ ꯚꯥꯔꯠꯇ ꯂꯩꯕ ꯚꯥꯔꯠꯕꯥꯁꯤ ꯑꯩꯈꯣꯏ ꯈꯨꯗꯤꯡꯃꯛ, ꯃꯅꯤꯄꯨꯔꯗ ꯂꯩꯕ ꯑꯩꯈꯣꯏ ꯃꯅꯤꯄꯨꯔꯤ ꯑꯩꯈꯣꯏ ꯈꯨꯗꯤꯡꯃꯛꯁꯤꯡꯁꯦ ꯙꯔꯃꯗ ꯃꯤꯆꯪ ꯃꯤꯈꯥꯏ ꯅꯥꯏꯕ, ꯀꯝꯃꯨꯅꯦꯜ ꯑꯣꯏꯕ, ꯏꯪꯂꯤꯁꯇ ꯍꯥꯏꯔꯒꯅ ꯃꯥꯅ ꯃꯥꯅ ꯑꯄꯥꯝꯕ ꯙꯔꯃ ꯆꯠꯆꯁꯅꯨ, ꯃꯗꯨꯗꯩꯗ ꯑꯩꯈꯣꯏꯅ ꯌꯥꯅꯤ ꯌꯥꯔꯣꯏ, ꯑꯗꯨ ꯇꯧꯕ ꯑꯗꯥ ꯇꯧꯕꯅ ꯇꯧꯕꯁꯦ, ꯃꯁꯤ ꯇꯧꯔꯒꯗꯤ ꯑꯩꯈꯣꯏ ꯀꯗꯥꯏꯗꯒꯤ ꯅꯨꯡꯁꯤꯅꯒꯅꯤ? ꯑꯩꯈꯣꯏ ꯄꯨꯝꯅꯃꯛꯁꯤꯡꯁꯦ ꯌꯥꯝꯅ ꯅꯨꯡꯁꯤꯅꯅ, ꯆꯥꯟꯅ ꯆꯤꯟꯅꯅ, ꯁꯥꯟꯇꯤ ꯂꯩꯅ ꯂꯩꯃꯤꯟꯅꯁꯤ ꯍꯥꯏꯕ ꯇꯥꯔꯒꯗꯤ, ꯃꯥꯅ ꯑꯄꯥꯝꯕ ꯙꯔꯃ ꯆꯠꯆꯕꯗꯨꯗ ꯀꯅꯥꯅꯁꯨ ꯑꯩꯈꯣꯏ ꯗꯤꯁꯇꯔꯕ ꯇꯧꯔꯣꯏꯗꯕ꯫ ꯃꯁꯤꯡ ꯌꯥꯝꯕꯅꯤ ꯍꯥꯏꯗꯨꯅ ꯑꯩꯈꯣꯏꯗ ꯎꯁꯤꯠ ꯊꯑꯣꯏꯗꯗꯅ ꯗꯤꯁꯇꯔꯕ ꯇꯧꯕꯤꯕ ꯇꯧꯕꯤꯗꯕ꯫ ꯑꯗꯨꯒ ꯃꯁꯤꯡ ꯌꯥꯝꯗꯕꯅꯁꯨ ꯃꯤꯒꯤ ꯙꯔꯃ ꯑꯗꯨꯗ ꯑꯩꯈꯣꯏ ꯗꯤꯁꯇꯔꯕ ꯇꯧꯕ, ꯑꯀꯥꯏ ꯑꯇꯣꯏ ꯇꯧꯕꯤꯗꯕ꯫ ꯃꯇꯝ ꯑꯗꯨꯗ ꯑꯩꯅ ꯊꯥꯖꯕꯁꯤ ꯑꯩꯈꯣꯏ ꯈꯨꯗꯤꯡꯃꯛꯁꯦ ꯌꯥꯝꯅ ꯆꯥꯟꯅ ꯆꯤꯟꯅꯅ ꯑꯩꯈꯣꯏ ꯂꯩꯃꯤꯟꯅꯒꯅꯤ, ꯌꯥꯝꯅ ꯁꯥꯟꯇꯤ ꯑꯣꯏꯅ ꯂꯩꯃꯤꯟꯅꯒꯅꯤ ꯍꯥꯏꯕꯁꯤ ꯑꯩ ꯑꯆꯧꯕ ꯊꯥꯖꯕꯅꯤ꯫ ꯑꯗꯨꯅ ꯑꯩꯈꯣꯏ ꯁꯥꯟꯇꯤ ꯑꯣꯏꯅ ꯑꯩꯈꯣꯏ ꯈꯨꯗꯤꯡꯃꯛꯁꯤꯡꯁꯦ ꯃꯇꯝ ꯈꯔ ꯃꯤꯑꯣꯏꯕꯒꯤ ꯄꯨꯟꯁꯤꯁꯤ ꯃꯄꯨꯒꯤ ꯈꯨꯠꯇ, ꯏꯁꯣꯔꯒꯤ ꯈꯨꯠꯇ ꯂꯩꯕꯅꯤ꯫ ꯑꯩ ꯀꯌꯥꯝ ꯀꯨꯏꯅ ꯄꯨꯟꯁꯤꯒꯅꯤ? ꯑꯩꯅ ꯑꯈꯪ ꯑꯍꯩ ꯁꯥꯗꯅ ꯑꯩꯗꯤ ꯑꯗꯨꯅꯤ, ꯆꯍꯤ 100 ꯄꯨꯟꯁꯤꯒꯗꯕꯅꯤ, ꯑꯗꯨꯅꯤ ꯑꯗꯥꯅꯤꯁꯦ ꯑꯩꯈꯣꯏ ꯍꯥꯏꯕ ꯇꯝꯕ ꯉꯝꯕ ꯅꯠꯇꯦꯕ꯫ ꯃꯇꯝ ꯈꯔ ꯑꯩꯈꯣꯏ ꯃꯤꯑꯣꯏꯕꯁꯦ ꯑꯩꯈꯣꯏ ꯂꯩꯃꯤꯟꯅꯔꯤꯁꯤꯡꯁꯤꯗ ꯑꯃꯒ ꯑꯃꯒ ꯃꯇꯦꯡ ꯄꯥꯡꯅꯗꯅ ꯁꯤꯒꯨꯝꯕ ꯁꯪꯁꯊꯥꯟꯁꯤꯡ ꯍꯥꯏꯕ ꯇꯥꯔꯦ, ꯀꯅꯥꯒꯤꯁꯨ ꯁꯔꯀꯥꯔꯗꯒꯤ ꯀꯩꯗꯒꯤ ꯑꯃꯗꯒꯤ ꯑꯃꯗꯒꯤ ꯃꯇꯦꯡ ꯀꯅꯥꯅꯁꯨ ꯃꯁꯤ ꯁꯔꯀꯥꯔꯅ ꯄꯤꯕ ꯉꯝꯗꯦ꯫ ꯃꯔꯝꯗꯤ ꯄꯤꯕ ꯇꯥꯔꯒꯗꯤ ꯀꯝꯃꯨꯅꯤꯇꯤ ꯈꯨꯗꯤꯡꯃꯛꯀꯤ, ꯙꯔꯃ ꯈꯨꯗꯤꯡꯃꯛꯀꯤ ꯄꯤꯕ ꯇꯥꯕ꯫ ꯃꯗꯨꯗꯤ ꯃꯤꯆꯪ ꯃꯤꯈꯥꯏ ꯅꯥꯏ, ꯑꯗꯨ ꯇꯧꯏ, ꯑꯗꯥ ꯇꯧꯏ ꯍꯥꯏꯔꯛꯀꯗꯕ꯫ ꯑꯗꯨꯅ ꯑꯩꯈꯣꯏ ꯁꯤꯒꯨꯝꯕ ꯁꯪꯁꯊꯥꯟꯁꯤꯡ ꯑꯁꯤꯗꯤ ꯑꯩꯈꯣꯏ ꯈꯨꯗꯤꯡꯃꯛꯅ ꯑꯉꯝ ꯑꯉꯝꯕ ꯃꯇꯦꯡ ꯄꯥꯡꯁꯤꯜꯂꯒ ꯑꯩꯈꯣꯏ ꯁꯤꯗ ꯇꯝꯃꯤꯕ ꯏꯆꯥꯁꯤꯡ, ꯏꯆꯟꯁꯤꯡ ꯍꯥꯏꯕ ꯇꯥꯔꯦꯅꯦ, ꯇꯝꯃꯤꯕ ꯀꯨꯔꯥꯟ ꯁꯔꯤꯐ ꯇꯝꯃꯤꯕ ꯏꯆꯥ ꯏꯅꯥꯎꯁꯤꯡ, ꯖꯦꯅꯔꯦꯜ ꯂꯥꯏꯟꯒ ꯄꯨꯂꯞꯅ ꯇꯝꯃꯤꯟꯅꯔꯤꯕ ꯏꯆꯥ ꯏꯅꯥꯎꯁꯤꯡꯁꯦ, ꯃꯁꯤꯗꯩꯗ ꯑꯩꯈꯣꯏ ꯃꯌꯥꯝ ꯆꯪꯅ ꯃꯇꯦꯡ ꯄꯥꯡꯁꯤꯜꯂꯒ ꯁꯤꯒꯨꯝꯕ ꯏꯟꯁꯇꯤꯇ꯭ꯌꯨꯁꯟꯁꯦ ꯃꯇꯤꯛ ꯆꯥꯕ, ꯌꯥꯝꯅ ꯍꯦꯟꯗꯣꯛ ꯊꯣꯏꯗꯣꯛꯄꯃꯛ ꯅꯠꯇ꯭ꯔꯒꯁꯨ ꯃꯁꯤꯒꯤ ꯌꯥꯝꯅ ꯗꯔꯀꯥꯔ ꯂꯩꯕ ꯑꯦꯁꯦꯟꯁꯤꯌꯦꯜ ꯑꯣꯏꯕ ꯃꯌꯥꯝꯁꯤꯡꯗꯨ ꯑꯩꯈꯣꯏ ꯑꯃꯒ ꯑꯃꯒ ꯃꯇꯦꯡ ꯄꯥꯡꯁꯤꯟꯗꯨꯅ ꯑꯩꯈꯣꯏ ꯃꯄꯨꯡ ꯐꯥꯅꯅꯕ ꯑꯩꯈꯣꯏꯒꯤ ꯁꯪꯁꯊꯥꯟꯁꯤ ꯍꯦꯟꯅ ꯆꯥꯎꯈꯠꯄ ꯑꯃ ꯑꯣꯏꯅꯅꯕ ꯑꯩꯈꯣꯏ ꯃꯌꯥꯝ ꯍꯣꯠꯅꯃꯤꯟꯅꯁꯤ ꯍꯥꯏꯕ ꯑꯩ ꯋꯥꯐꯝ ꯈꯔꯁꯤ ꯊꯝꯖꯔꯒ ꯑꯩ ꯉꯁꯤꯒꯤꯗꯤ ꯑꯩ ꯃꯇꯥꯡ ꯁ꯭ꯋꯥꯏꯗ ꯁꯨꯝ ꯇꯦꯟꯁꯤꯟꯖꯒꯦ꯫ ألف لام را. تلك آيات الكتاب المبين. إنا أنزلناه قرآنا عربيا لعلكم تعقلون. نحن نقص عليك أحسن القصص بما أوحينا إليك هذا القرآن وإن كنت من قبله لمن الغافلين. إذ قال يوسف لأبيه يا أبت إني رأيت 11 كوكبا والشمس والقمر رأيتهم لي ساجدين. قال يا بني لا تقصص رؤياك على إخوتك فيكيدوا لك كيدا. إن الشيطان مبين. صدق الله العظيم. ꯂꯩꯕꯥꯛꯁꯤꯒꯤ ꯏꯟꯗꯤꯌꯥꯗ ꯂꯩꯔꯤꯕ ꯂꯨꯆꯤꯡ ꯄꯨꯔꯦꯜ, ꯃꯔꯨꯑꯣꯏꯅ ꯆꯤꯐ ꯃꯤꯅꯤꯁꯇꯔ ꯍꯧꯖꯤꯛ ꯍꯧꯖꯤꯛ ꯑꯣꯏꯔꯤꯕ ꯑꯗꯨꯒꯨꯝꯕ ꯐꯥꯎꯕꯗ ꯃꯗꯔꯁꯥꯁꯤꯗ ꯗꯣꯛꯇꯔ, ꯏꯟꯖꯤꯅꯤꯌꯥꯔ꯫ ꯃꯤꯌꯥꯝꯗ ꯈꯪꯍꯟꯖꯕ ꯑꯃ, ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯑꯀꯛꯅꯕ ꯅꯨꯃꯤꯠ ꯈꯔꯅꯤꯒꯤ ꯑꯣꯏꯕ ꯑꯣꯐꯔꯅꯤ, ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯄꯤꯜ ꯇꯧꯖꯔꯤ꯫